ꯍꯥꯏꯕꯁꯤꯅ ꯇꯔꯥꯝꯅꯣꯛꯆꯔꯤ. ꯉꯁꯤ ꯑꯩꯅ ꯂꯧꯈꯠꯆꯒꯗꯧꯔꯤꯕ ꯇꯣꯄꯤꯛ ꯑꯁꯤꯗꯤ ꯋ꯭ꯔꯥꯊ ꯑꯣꯐ ꯗꯦꯚꯤꯜ ꯍꯥꯏꯗꯤ ꯗꯤꯌꯥꯕꯣꯜꯒꯤ ꯑꯁꯥꯎꯕ ꯃꯩꯍꯧꯅ ꯁꯥꯎꯕ ꯍꯥꯏꯔꯤꯕꯁꯤꯒꯤ ꯃꯔꯝꯗ ꯇꯦꯟꯇꯛꯄ ꯁꯔꯃꯣꯟ ꯑꯃ ꯇꯥꯃꯤꯟꯅꯁꯤ. ꯑꯍꯥꯟꯕꯗ ꯑꯩꯈꯣꯏ ꯏꯁꯣꯔꯗ ꯄ꯭ꯔꯊꯅꯥ ꯇꯧꯃꯤꯟꯅꯁꯤ. ꯁꯔꯒꯗ ꯂꯩꯕ ꯏꯄꯥ, ꯌꯥꯝ ꯊꯥꯒꯠꯆꯔꯦ ꯑꯩꯈꯣꯏꯅ ꯁꯩꯇꯥꯟꯒꯤ ꯑꯁꯥꯎꯕ ꯍꯥꯏꯕꯁꯤ ꯀꯔꯤꯅꯣ, ꯃꯍꯥꯛꯅ ꯁꯥꯎꯔꯒ ꯀꯔꯤ ꯀꯔꯤ ꯇꯧꯔꯤ, ꯍꯧꯖꯤꯛ ꯀꯩꯗꯧꯔꯦ ꯍꯥꯏꯕꯁꯤꯒꯤ ꯃꯔꯝꯗ ꯈꯤꯇꯪ ꯇꯦꯟꯇꯛꯅ ꯅꯩꯅꯒꯗꯧꯔꯤ. ꯃꯁꯤꯗ ꯅꯍꯥꯛꯀꯤ ꯊꯋꯥꯏ ꯁꯦꯡꯕ ꯆꯪꯕꯤꯗꯨꯅ ꯐꯖꯅ ꯚꯥꯞ ꯇꯥꯍꯟꯕꯤꯌꯨ. ꯄ꯭ꯔꯚꯨ ꯖꯤꯁꯨ ꯈ꯭ꯔꯤꯁꯇꯒꯤ ꯃꯤꯡꯗ ꯈꯨꯔꯨꯝꯖꯔꯤ. ꯑꯥꯃꯦꯟ. ꯑꯩꯈꯣꯏꯅ ꯔꯦꯚꯦꯂꯦꯁꯟ 12:12 ꯐꯣꯡꯗꯣꯛꯄꯤꯕ 12:22 ꯑꯁꯨꯝꯅ ꯍꯥꯏ, ꯃꯔꯝ ꯑꯗꯨꯅ ꯁꯔꯒꯗ ꯂꯩꯕ ꯁꯥ ꯅꯈꯣꯏ ꯍꯔꯥꯎ ꯑꯃꯁꯨꯡ ꯃꯈꯣꯏꯒꯤ ꯃꯅꯨꯡꯗ ꯂꯩꯔꯤꯕꯁꯤꯡ ꯍꯔꯥꯎ ꯍꯥꯏꯕꯅꯤ. ꯁꯔꯒꯗ ꯂꯩꯕꯁꯤꯡ, ꯁꯔꯒꯔꯁꯤꯡ ꯑꯃꯁꯨꯡ ꯃꯈꯣꯏꯒꯤ ꯃꯅꯨꯡꯗ ꯂꯩꯕꯁꯤꯡ ꯅꯈꯣꯏ ꯍꯔꯥꯎ ꯍꯥꯏꯕꯅꯤ. ꯀꯔꯤꯒꯤꯗꯃꯛꯇꯅꯣ ꯍꯥꯏꯕꯗꯤ ꯚꯔꯁ 11ꯗ ꯄꯥꯔꯗꯤ ꯑꯩꯈꯣꯏꯅ ꯄ꯭ꯔꯚꯨ ꯖꯤꯁꯨ ꯈ꯭ꯔꯤꯁꯇꯒꯤ ꯏꯒꯤ ꯃꯄꯥꯅ ꯐꯠꯇꯕ ꯂꯥꯏ ꯗꯤꯌꯥꯕꯣꯜꯕꯨ, ꯁꯩꯇꯥꯟꯕꯨ ꯑꯩꯈꯣꯏꯅ ꯏꯔꯥꯏ ꯂꯥꯏꯅ ꯈꯨꯗꯨꯝ ꯆꯟꯕ ꯉꯝꯃꯤ ꯍꯥꯏꯅ ꯇꯥꯏ. ꯃꯗꯨꯒꯤꯗꯃꯛ ꯑꯩꯈꯣꯏ ꯍꯔꯥꯎꯒꯗꯧꯅꯤ ꯍꯥꯏ. ꯑꯗꯨꯒ ꯁꯤꯗ ꯁꯔꯒꯗꯅꯤꯀꯣ ꯍꯔꯥꯎꯒꯗꯣꯏꯁꯦ, ꯑꯩꯈꯣꯏ ꯄ꯭ꯔꯤꯊꯤꯕꯤꯗ ꯅꯠꯇꯦ. ꯔꯤꯖꯣꯏꯁ ꯏꯟ ꯑꯥꯔꯠ ꯍꯥꯏꯗꯦ, ꯔꯤꯖꯣꯏꯁ ꯏꯟ ꯍꯦꯚꯟ ꯍꯥꯏꯕꯅꯤ. ꯁꯔꯒꯗ ꯂꯩꯕ ꯃꯤꯁꯤꯡ, ꯁꯔꯒꯗ ꯂꯩꯕ ꯁꯔꯒꯗꯨꯁꯤꯡ ꯀꯅꯥ ꯂꯩ? ꯁꯔꯒꯗꯨꯁꯤꯡ ꯂꯩ. ꯑꯗꯨꯒ ꯑꯩꯈꯣꯏꯅ ꯔꯦꯚꯦꯂꯦꯁꯟ 20ꯗ ꯔꯦꯚꯦꯂꯦꯁꯟ ꯍꯥꯏꯔꯤꯕ ꯂꯥꯏꯔꯤꯛꯁꯤꯗ ꯄꯥꯕ ꯃꯇꯝꯗ 24 elders ꯍꯥꯏꯗꯤ ꯑꯩꯈꯣꯏꯅ ꯄ꯭ꯔꯤꯊꯤꯕꯤꯗꯒꯤ ꯁꯔꯒꯗ ꯄꯨꯈꯠꯈꯤꯕ ꯃꯤ 14, ꯑꯍꯜ 14 ꯑꯃꯒ ꯂꯩ. ꯑꯗꯨꯒ ꯁꯥ 4 ꯑꯃꯒ ꯂꯩ. ꯑꯗꯨꯒ ꯁꯔꯒꯗꯨꯁꯤꯡ ꯑꯁꯤꯒ ꯃꯈꯣꯏꯁꯤꯡ ꯑꯗꯨꯗ ꯍꯔꯥꯎ ꯍꯥꯏꯕꯅꯤ. ꯃꯁꯤꯅ ꯍꯥꯏꯖꯩ ꯃꯔꯝꯗꯤ ꯃꯈꯣꯏꯅ ꯄ꯭ꯔꯚꯨ ꯖꯤꯁꯨ ꯈ꯭ꯔꯤꯁꯇꯒꯤ ꯏꯒꯤ ꯃꯄꯥꯅ ꯈꯨꯗꯨꯝ ꯆꯜꯂꯒ ꯃꯈꯣꯏ ꯁꯔꯒꯗ ꯂꯩꯕ ꯐꯪꯉꯦꯕ. ꯑꯗꯨꯒ ꯄ꯭ꯔꯤꯊꯤꯕꯤꯗ ꯂꯩꯕ ꯃꯤꯁꯤꯡꯗ ꯍꯥꯏ, woe to the inhabitants of the earth and of the sea. ꯁꯃꯨꯗ꯭ꯔꯗ ꯂꯩꯕꯁꯤꯡ, ꯁꯃꯨꯗ꯭ꯔ ꯑꯃꯁꯨꯡ ꯃꯥꯂꯦꯝ ꯄ꯭ꯔꯤꯊꯤꯕꯤꯗ ꯂꯩꯔꯤꯕ ꯃꯤꯁꯤꯡ, ꯅꯈꯣꯏꯗꯤ ꯑꯋꯥꯕꯅꯤꯗ, ꯑꯋꯥꯕꯒꯤ ꯃꯁꯛꯅꯤꯗ. ꯃꯔꯝꯗꯤ ꯗꯤꯌꯥꯕꯣꯜꯅ ꯅꯈꯣꯏꯗ ꯌꯥꯝꯅ ꯁꯥꯎꯔꯗꯨꯅ ꯀꯨꯝꯊꯔꯛꯈ꯭ꯔꯦ ꯍꯥꯏꯕꯅꯤ. ꯀꯔꯤꯒꯤꯗꯃꯛ ꯗꯤꯌꯥꯕꯣꯜꯅ ꯌꯥꯝ ꯁꯥꯎꯔꯤꯅꯣ ꯍꯥꯏꯁꯦ ꯁꯤꯗ ꯌꯦꯡꯁꯤꯀꯣ. ꯕꯤꯀꯣꯁ ꯃꯔꯝꯗꯤ ꯃꯍꯥꯛꯅ ꯈꯪꯉꯤ ꯃꯍꯥꯛꯀꯤ ꯑꯇꯦꯟꯕ ꯃꯇꯝ ꯂꯩ ꯍꯥꯏ. ꯑꯇꯦꯟꯕ ꯃꯇꯝ ꯑꯃ ꯂꯩ ꯍꯥꯏꯅꯤ. ꯍꯥꯏꯗꯤ ꯃꯍꯥꯛꯅ ꯃꯥꯂꯦꯝꯗ ꯍꯤꯡꯒꯗꯕ ꯃꯇꯝꯁꯦ ꯌꯥꯝ ꯇꯦꯜꯂꯦ. ꯗꯤꯌꯥꯕꯣꯜꯅ ꯁꯔꯒꯗ ꯂꯥꯟ ꯇꯧꯔꯦ. ꯔꯦꯚꯦꯂꯦꯁꯟ 12ꯗ ꯌꯥꯎꯔꯤꯁꯦ ꯁꯔꯒꯗ ꯂꯥꯟ ꯇꯧꯔꯦ. ꯃꯍꯥꯛ ꯖꯣꯏ ꯑꯣꯏꯕ ꯉꯝꯗ꯭ꯔꯦ. ꯑꯗꯨꯅ ꯃꯍꯥꯛ ꯁꯔꯒꯗꯒꯤ ꯀꯥꯎꯊꯈ꯭ꯔꯦ. ꯑꯗꯨꯅ ꯃꯥꯅ ꯀꯥꯎꯊꯈꯤꯕ ꯍꯥꯏꯕꯁꯦ ꯃꯥ ꯃꯥꯏꯊꯤꯔꯕꯅꯤꯅ ꯃꯍꯥꯛꯁꯦ ꯁꯣꯏꯗꯅ ꯁꯤꯔꯒꯅꯤ ꯍꯥꯏꯕꯁꯦ ꯃꯍꯥꯛꯅ ꯈꯪꯉꯦꯕ. ꯑꯗꯨꯅ ꯃꯍꯥꯛꯅ ꯁꯤꯒꯗꯕ ꯃꯇꯝꯁꯦ ꯅꯛꯑꯦ. ꯑꯗꯨꯅ ꯃꯔꯝ ꯑꯣꯏꯗꯨꯅ ꯃꯍꯥꯛꯁꯦ ꯌꯥꯝ ꯁꯥꯎꯔꯦꯕ. ꯃꯍꯥꯛꯅ ꯁꯤꯗ꯭ꯔꯤꯉꯩꯗ ꯗꯤꯌꯥꯕꯣꯜꯒꯤ, ꯁꯩꯇꯥꯟꯒꯤ ꯐꯠꯇꯕ ꯑꯃꯗꯤ ꯂꯩ. ꯃꯥ ꯁꯤꯔꯁꯨ ꯃꯊꯟꯇ ꯆꯠꯈꯤ ꯍꯥꯏꯕ ꯂꯩꯇꯦ. ꯃꯍꯥꯛ ꯑꯃ ꯁꯤꯕ ꯃꯇꯝꯗ ꯐꯠꯇꯕ ꯃꯌꯥꯝꯒ ꯂꯣꯏꯅꯔ ꯆꯠꯈꯤ ꯍꯥꯏꯕꯅꯤ. ꯃꯁꯤ ꯁꯨꯁꯥꯏꯠ ꯕꯣꯝꯕꯔꯁꯤꯒ ꯃꯥꯟꯅꯩ. ꯁꯨꯁꯥꯏꯠ ꯕꯣꯝꯕꯔ ꯑꯃꯅ ꯃꯥ ꯃꯊꯟꯇ ꯁꯤꯖꯕꯒꯤ ꯃꯍꯨꯠꯇ ꯃꯍꯥꯛꯅ ꯃꯤ ꯃꯌꯥꯝ ꯃꯔꯛꯇ ꯆꯦꯟꯁꯤꯜꯂꯒ ꯑꯌꯥꯝꯕ ꯃꯈꯩꯁꯦ ꯃꯍꯥꯛꯀ ꯄꯨꯂꯞ ꯁꯤꯃꯤꯟꯅꯕ ꯌꯥꯔꯤꯕ ꯃꯈꯩ ꯃꯍꯥꯛꯅ ꯄꯥꯝꯕꯗꯣ, ꯑꯗꯨꯒꯨꯝꯅ ꯗꯤꯌꯥꯕꯣꯜꯅꯁꯨ ꯏꯁꯣꯔꯅ ꯃꯍꯥꯛꯄꯨ ꯍꯥꯠꯄ ꯇꯥꯔꯒꯁꯨ ꯃꯍꯥꯛꯀ ꯂꯣꯏꯅꯅ ꯏꯁꯣꯔꯒꯤ ꯃꯆꯥꯁꯤꯡ, ꯃꯥꯂꯦꯝ ꯄ꯭ꯔꯤꯊꯤꯕꯤꯗ ꯂꯩꯕ ꯃꯤꯁꯤꯡꯁꯦ ꯃꯍꯥꯛꯅ ꯅꯝꯊꯥꯛ ꯇꯧꯔꯒ ꯃꯍꯥꯛꯀ ꯂꯣꯏꯅꯅ ꯁꯤꯃꯤꯟꯅꯕ, ꯅꯣꯔꯣꯛ ꯆꯠꯄꯗꯣ ꯄꯥꯝꯃꯦꯕ. ꯑꯗꯨꯅ ꯃꯔꯝ ꯑꯣꯏꯗꯨꯅ ꯍꯧꯖꯤꯛ ꯃꯥꯅ ꯃꯥꯡꯅꯕ, ꯇꯥꯏꯕꯪ ꯃꯤꯑꯣꯏꯕ ꯑꯩꯈꯣꯏꯒꯤꯗꯃꯛ ꯃꯥꯡꯅꯕꯗꯅꯤ. ꯑꯩꯈꯣꯏꯁꯦꯀꯃꯥꯏꯅ ꯇꯧꯔꯒ ꯇꯥꯏꯕꯪ ꯃꯤꯑꯣꯏꯕꯁꯦ ꯀꯃꯥꯏꯅ ꯇꯧꯔꯒ ꯍꯥꯠꯀꯗꯒꯦ ꯍꯥꯏꯕꯁꯦ ꯃꯁꯤ ꯃꯍꯥꯛꯀꯤ ꯑꯄꯥꯝꯕꯅꯦꯕ ꯁꯤꯗ ꯍꯥꯏꯔꯤꯕꯁꯦ. ꯑꯗꯨꯒ 1 Peter 5:8 ꯍꯥꯏ. ꯃꯁꯤꯗ ꯀꯔꯤ ꯍꯥꯏꯕ꯭ꯔꯥ ꯌꯦꯡꯉꯣ. ꯁꯤꯗꯩꯗ 1 Peter 5:8 ꯍꯥꯏꯕꯁꯦ ꯃꯤꯡꯁꯦꯟ ꯕꯤ ꯁꯣꯕꯔ ꯍꯥꯏ, ꯄꯨꯛꯅꯤꯡ ꯇꯞꯄꯨ ꯑꯗꯨꯒ ꯃꯤꯡꯁꯦꯟ ꯈꯥꯡꯕ ꯀꯜꯂꯨ ꯍꯥꯏ. ꯑꯩꯈꯣꯏ ꯈ꯭ꯔꯤꯁꯇꯥꯟ ꯑꯃ ꯑꯣꯏꯕ ꯑꯩꯈꯣꯏꯅ ꯄꯨꯛꯆꯦꯟ ꯇꯞꯄ ꯍꯥꯏꯗꯤ ꯄꯨꯛꯅꯤꯡꯁꯦ ꯌꯥꯝꯅ ꯁꯥꯟꯇꯤ ꯂꯩꯅ ꯃꯣꯡ ꯍꯥꯗꯅ ꯂꯩꯕ, ꯋꯥꯈꯜ ꯐꯖꯅ ꯈꯜꯂꯒ ꯊꯕꯛ ꯑꯃ ꯇꯧꯗ꯭ꯔꯤꯉꯩꯗ ꯐꯖꯅ ꯋꯥꯈꯜ ꯈꯜꯂꯒ ꯅꯦꯅꯥ ꯇꯥꯅ ꯏꯁꯣꯔꯗ ꯊꯥꯖꯔꯒ, ꯏꯁꯣꯔꯗ ꯉꯥꯖꯔꯒ, ꯏꯁꯣꯔꯗ ꯄꯣꯊꯥꯖꯔꯒ ꯑꯩꯈꯣꯏꯅ ꯂꯩꯒꯗꯕꯅꯦꯕ ꯁꯤꯗ ꯍꯥꯏꯁꯦ. ꯑꯗꯨꯒ ꯃꯤꯡꯁꯦꯟ ꯈꯥꯡꯒꯗꯕꯅꯤ. ꯕꯤ ꯚꯤꯖꯤꯂꯦꯟ ꯍꯥꯏꯁꯦ. ꯑꯩꯈꯣꯏ ꯃꯤꯡꯁꯦꯟ ꯈꯥꯡꯒꯗꯕꯅꯤ. ꯃꯔꯝꯗꯤ ꯕꯥꯏꯕꯜꯅ ꯍꯥꯏꯕꯒꯤ ꯃꯇꯨꯡꯏꯟꯅ ꯁꯩꯇꯥꯟꯅ ꯑꯩꯈꯣꯏꯅ ꯃꯤꯡꯁꯦꯟ ꯈꯥꯡꯗꯕ ꯃꯇꯝꯗ ꯁꯩꯇꯥꯟꯅ ꯑꯩꯈꯣꯏꯕꯨ ꯃꯥꯡꯍꯟꯕ ꯌꯥꯏ, ꯑꯩꯈꯣꯏꯕꯨ ꯃꯥꯡꯍꯟꯅꯕ ꯍꯣꯠꯅꯔꯤ ꯍꯥꯏꯕꯗꯨꯅꯤ. ꯃꯔꯝꯗꯤ ꯅꯈꯣꯏꯒꯤ ꯌꯦꯡꯅꯕ ꯗꯤꯌꯥꯕꯣꯜꯅ ꯈꯣꯡꯂꯤꯕ ꯅꯣꯡꯁꯥꯒꯨꯝꯅ ꯆꯠꯂꯤ ꯍꯥꯏꯅꯤ. ꯀꯣꯏꯆꯠ ꯆꯠꯂꯦ ꯍꯥꯏ. ꯀꯔꯤꯒꯤꯗꯃꯛ ꯆꯠꯄ꯭ꯔꯥ? ꯃꯍꯥꯛꯅ ꯀꯅꯥꯕꯨ ꯌꯣꯠꯁꯤꯒꯦ ꯍꯥꯏꯅ ꯃꯍꯥꯛꯅ ꯀꯣꯏꯊꯤ ꯆꯥꯛ ꯂꯥꯝꯕ. ꯅꯣꯡꯁꯥꯁꯤꯅ ꯆꯥꯛ ꯂꯥꯝꯕ ꯃꯇꯝꯗ
ꯃꯈꯣꯏꯅ ꯃꯈꯣꯏꯒꯤ ꯃꯀꯣꯟꯗꯒꯤ ꯈꯣꯡꯉꯒ ꯃꯈꯣꯏꯅ ꯁꯥ ꯇꯥꯟꯕ ꯁꯥ ꯐꯥꯕ ꯃꯈꯣꯏꯒꯤ ꯆꯤꯟꯖꯥꯛꯇꯣ ꯊꯤꯕ ꯊꯣꯛꯂꯛꯑꯦꯕ ꯑꯗꯨꯒꯨꯝꯅ ꯑꯩꯈꯣꯏꯒꯤ ꯌꯦꯡꯅꯕ ꯗꯤꯌꯥꯕꯣꯜꯅꯁꯨ ꯃꯥꯁꯦ ꯑꯔꯥꯝ ꯈꯧꯔꯥꯡꯂꯕ ꯅꯣꯡꯁꯥ ꯑꯃꯒꯨꯝꯅ ꯑꯩꯈꯣꯏꯁꯦ ꯃꯥꯁꯦ ꯆꯥꯕ ꯐꯪꯗ꯭ꯔꯕ ꯑꯃꯒꯨꯝꯅ ꯃꯍꯥꯛꯁꯦ ꯍꯧꯖꯤꯛ ꯀꯣꯏꯆꯠ ꯆꯠꯂꯤꯕꯅꯦꯕ ꯑꯩꯈꯣꯏꯁꯦ ꯅꯪ ꯑꯩꯒꯤ ꯃꯅꯥꯛꯇ ꯅꯠꯇ꯭ꯔꯒ ꯀꯅꯥꯒꯨꯝꯕ ꯑꯃꯒꯤ ꯃꯍꯥꯛ ꯑꯃꯁꯨꯡ ꯃꯍꯥꯛꯀꯤ ꯗꯨꯁꯤꯡꯅ ꯆꯠꯂꯒ ꯃꯁꯤꯁꯦ ꯀꯃꯥꯏꯅ ꯇꯧꯔꯒ ꯃꯥꯡꯍꯟꯁꯤꯒꯦ ꯃꯁꯤ ꯀꯃꯥꯏꯅ ꯇꯧꯔꯒ ꯑꯩꯅ ꯃꯥꯕꯨ ꯌꯣꯜꯍꯟꯕ ꯌꯥꯒꯗꯒꯦ ꯍꯥꯏꯕꯁꯦ ꯃꯍꯥꯛꯅ ꯃꯐꯝ ꯈꯨꯗꯤꯡꯗ ꯃꯥꯅ ꯊꯧꯔꯥꯡ ꯇꯧꯗꯨꯅ ꯀꯣꯏꯆꯦꯟ ꯁꯦꯟꯅꯗꯨꯅ ꯂꯩꯔꯤꯕꯅꯦꯕ ꯃꯁꯤ ꯑꯩꯈꯣꯏꯅ ꯀꯥꯎꯒꯨꯝꯁꯤ ꯏꯆꯤꯟꯅꯥꯎꯁꯤꯡ ꯁꯩꯇꯥꯟꯅ ꯑꯩꯈꯣꯏꯕꯨ ꯁꯦꯟꯅꯔꯤ ꯑꯩꯈꯣꯏꯕꯨ ꯇꯟꯖꯥ ꯃꯤꯀꯨꯞ ꯆꯥꯕꯗ ꯑꯩꯈꯣꯏꯅ ꯃꯤꯡꯁꯦꯟ ꯈꯥꯡꯗꯕ ꯃꯇꯝꯗ ꯑꯩꯈꯣꯏꯅ ꯄꯨꯛꯅꯤꯡ ꯐꯥꯊꯔꯒ ꯊꯕꯛ ꯇꯧꯗꯕ ꯃꯇꯝꯗ ꯑꯩꯈꯣꯏꯕꯨ ꯃꯥꯡꯍꯟꯅꯤꯡꯉꯥꯏꯒꯤꯗꯃꯛ ꯂꯣꯠꯁꯤꯟꯅꯤꯡꯉꯥꯏꯒꯤꯗꯃꯛ ꯃꯍꯥꯛꯅ ꯂꯩꯔꯤ ꯍꯥꯏꯕꯁꯦ ꯑꯩꯈꯣꯏꯅ ꯀꯥꯎꯒꯨꯝꯁꯤ ꯃꯁꯤ ꯑꯩꯈꯣꯏꯅ ꯆꯦꯛꯁꯤꯟꯕ ꯐꯩ ꯃꯔꯝꯗꯤ ꯅꯨꯡꯁꯥꯅ ꯆꯥꯛ ꯂꯥꯝꯗ꯭ꯔꯗꯤ ꯀꯔꯤꯁꯨ ꯇꯧꯔꯣꯏ ꯃꯕꯨꯛ ꯄꯤꯛ ꯊꯟꯈ꯭ꯔꯗꯤ ꯃꯥ ꯀꯩꯁꯨ ꯇꯧꯔꯣꯏꯕ ꯑꯗꯨꯕꯨ ꯁꯩꯇꯥꯟ ꯍꯥꯏꯁꯤꯁꯨ ꯆꯥꯛ ꯂꯥꯝꯕ ꯅꯨꯡꯁꯥꯒꯨꯝꯕꯅꯦꯕ ꯆꯥꯛ ꯂꯥꯝꯕ ꯅꯨꯡꯁꯥꯗꯤ ꯌꯥꯝ ꯁꯥꯊꯤ ꯑꯗꯨꯅ ꯃꯍꯥꯛꯁꯨ ꯌꯥꯝ ꯁꯥꯊꯤ ꯑꯩꯈꯣꯏꯁꯦ ꯖꯣꯠꯅꯤꯡꯉꯥꯏꯒꯤꯗꯃꯛ ꯑꯩꯈꯣꯏ ꯇꯥꯏꯕꯪ ꯃꯤꯑꯣꯏꯕꯁꯦ ꯃꯤꯄꯨꯝ ꯈꯨꯗꯤꯡꯃꯛꯁꯦ ꯃꯍꯥꯛꯅ ꯂꯦꯝꯅ ꯑꯝꯇ ꯊꯥꯗꯦ ꯍꯥꯏꯕꯁꯦ ꯃꯁꯤꯅꯦꯕ ꯑꯗꯨꯒ Ephesians 4ꯒꯤ 7ꯗꯁꯨ ꯍꯥꯏꯀꯣ neither give place to the devil ꯍꯥꯏꯗꯤ ꯗꯤꯌꯥꯕꯣꯜꯗ ꯃꯉꯣꯟꯗ ꯃꯐꯝ ꯄꯤꯒꯅꯨ ꯃꯥꯒꯤ ꯖꯒꯥ ꯄꯤꯒꯅꯨ ꯍꯥꯏꯕꯅꯤ ꯗꯤꯌꯥꯕꯣꯜꯗ ꯖꯒꯥ ꯄꯤꯒꯅꯨ ꯍꯥꯏꯕꯒꯤ ꯑꯥꯔꯊꯗꯤ ꯀꯔꯤꯅꯣ ꯍꯥꯏꯕꯗꯤ ꯁꯤꯗ ꯍꯥꯏꯁꯦ ꯑꯩꯈꯣꯏꯅ ꯃꯍꯥꯛꯅ ꯑꯩꯈꯣꯏꯗ ꯗꯤꯌꯥꯕꯣꯜꯅ ꯑꯩꯈꯣꯏꯗ ꯅꯪ ꯑꯩꯒꯤ ꯄꯨꯟꯁꯤꯗ ꯆꯪꯉꯛꯑꯒ ꯅꯪ ꯑꯩꯒꯤ ꯋꯥꯈꯜꯗ ꯅꯠꯇ꯭ꯔꯒ ꯅꯪ ꯑꯩꯒꯤ ꯊꯃꯣꯏꯗ ꯃꯍꯥꯛꯅ ꯆꯪꯉꯛꯑꯒ ꯈꯨꯗꯣꯡꯆꯥꯕ ꯂꯧꯅꯤꯡꯉꯥꯏꯒꯤꯗꯃꯛ ꯑꯗꯨꯒꯨꯝꯕ ꯈꯨꯗꯣꯡꯆꯥꯕꯗꯣ ꯃꯐꯝ ꯖꯒꯥꯗꯣ ꯑꯩꯒꯤ ꯊꯃꯣꯏꯗ ꯄꯤꯒꯅꯣꯕ ꯑꯩꯈꯣꯏꯅ ꯀꯔꯝꯅ ꯑꯩꯈꯣꯏꯅ ꯗꯤꯌꯥꯕꯣꯜꯗ ꯖꯒꯥ ꯄꯤꯕ ꯌꯥꯏ ꯑꯩꯈꯣꯏꯅ ꯏꯁꯣꯔꯅ ꯄꯥꯝꯗꯕ ꯕꯥꯏꯕꯜꯗ ꯇꯥꯛꯄꯤꯗꯕ ꯑꯁꯤ ꯑꯩꯈꯣꯏꯅ ꯇꯧꯔꯒ ꯑꯩꯈꯣꯏꯅ ꯄꯤꯕ ꯌꯥꯏꯑꯕ ꯃꯁꯤ ꯌꯥꯝ ꯂꯩꯈ꯭ꯔꯦ ꯑꯩꯈꯣꯏꯅ ꯀꯃꯥꯏꯅ ꯁꯩꯇꯥꯟ ꯄꯤꯕ ꯌꯥꯏ ꯇꯥꯏꯕꯪꯄꯥꯟꯕꯤꯒꯤ ꯑꯣꯏꯕ ꯏꯊꯛ ꯏꯔꯥꯡꯗ ꯇꯥꯎꯕ ꯇꯥꯏꯕꯪꯄꯥꯟꯕꯤꯒꯤ ꯑꯣꯏꯕ ꯀꯨꯝꯍꯩ ꯍꯔꯥꯎꯗ ꯇꯥꯎꯕ ꯇꯥꯏꯕꯪꯄꯥꯟꯕꯤꯒꯤ ꯆꯠꯅꯔꯤꯕ ꯃꯤꯅ ꯇꯧꯅꯔꯤꯕ ꯈꯨꯗꯤꯡꯁꯦ ꯃꯁꯤꯒꯤ ꯃꯇꯨꯡꯗ ꯆꯠꯇꯨꯅ ꯕꯥꯏꯕꯜꯅ ꯍꯥꯏꯕ ꯏꯟꯗꯕ ꯏꯁꯣꯔꯅ ꯍꯥꯏꯕ ꯏꯟꯗꯗꯨꯅ ꯑꯁꯨꯝꯅ ꯂꯩꯕ ꯇꯥꯔꯒꯗꯤ ꯑꯩꯈꯣꯏꯅ ꯁꯩꯇꯥꯟꯗ ꯃꯐꯝ ꯑꯗꯨ ꯄꯤꯌꯦꯕ ꯑꯗꯨꯒ 2 Timothy 2:6ꯗꯁꯨ ꯑꯃꯨꯛ 26ꯗ ꯍꯥꯏ ꯁꯤꯗ ꯍꯥꯏꯁꯦ ꯍꯥꯏꯗꯤ ꯃꯈꯣꯏ ꯃꯁꯥꯃꯛꯄꯨ ꯗꯤꯌꯥꯕꯣꯜꯒꯤ ꯂꯥꯡꯗꯒꯤ ꯅꯥꯟꯊꯣꯛꯆꯅꯕ ꯍꯥꯏꯕꯅꯤ ꯃꯗꯨꯗꯒꯤ ꯀꯟꯊꯣꯛꯆꯅꯕ ꯔꯤꯀꯣꯚꯔꯗꯤ ꯅꯥꯟꯊꯣꯛꯅꯕ ꯐꯪꯅꯕꯒꯤꯗꯃꯛ ꯍꯥꯏꯕꯅꯤ ꯀꯅꯥꯅꯣ ꯍꯥꯏꯔꯀꯥꯟꯗ who are taken captive by him at his will ꯃꯍꯥꯛꯀꯤ ꯗꯤꯌꯥꯕꯣꯜꯒꯤ ꯑꯅꯤꯡꯕꯒꯤ ꯃꯇꯨꯡ ꯏꯟꯅ ꯃꯍꯥꯛꯅ ꯐꯥꯈ꯭ꯔꯕ ꯃꯤꯁꯤꯡ ꯑꯗꯨꯗ ꯍꯥꯏꯕꯅꯤ ꯐꯥꯈ꯭ꯔꯕ ꯃꯤꯁꯤꯡ ꯑꯗꯨꯅ ꯁꯩꯇꯥꯟꯒꯤ ꯂꯥꯡ ꯑꯗꯨꯗꯒꯤ ꯑꯩꯈꯣꯏ ꯊꯨꯗ꯭ꯔꯤꯉꯩ ꯑꯩꯈꯣই ꯅꯥꯟꯊꯣꯛꯅꯕ ꯍꯣꯠꯅꯁꯤ ꯍꯥꯏꯕꯅꯤ ꯏꯆꯤꯟꯅꯥꯎꯁꯤꯡ ꯁꯩꯇꯥꯟꯒꯤ ꯂꯥꯡꯁꯤꯡ ꯀꯔꯤꯅꯣ ꯍꯧꯖꯤꯛ ꯂꯩꯔꯤꯕ ꯃꯥꯂꯦꯝꯗ ꯁꯩꯇꯥꯟꯒꯤ ꯑꯣꯏꯕ ꯂꯥꯡꯁꯤꯡꯁꯦ ꯀꯔꯤꯅꯣ ꯌꯥꯝꯃꯦ ꯁꯨꯃꯥꯏꯅ ꯈꯨꯗꯝ ꯑꯣꯏꯅ ꯃꯣꯕꯥꯏꯜ ꯐꯣꯟ ꯍꯥꯏꯕꯁꯤꯁꯨ ꯁꯩꯇꯥꯟꯒꯤ ꯑꯆꯧꯕ ꯂꯥꯡ ꯑꯃꯅꯤ ꯅꯍꯥ ꯑꯍꯟ ꯈꯥꯛꯇꯅ ꯄꯨꯝꯅꯃꯛꯄꯨ ꯇꯨꯍꯜꯂꯤꯕ ꯍꯣꯏ ꯃꯁꯤ ꯑꯐꯕꯗ ꯁꯤꯖꯤꯟꯅꯕ ꯌꯥꯏ ꯑꯗꯨꯕꯨ ꯑꯌꯥꯝꯕꯅ ꯃꯣꯕꯥꯏꯜ ꯄꯥꯏꯕ ꯃꯤꯁꯤꯡꯅ ꯁꯣꯁꯤꯌꯦꯜ ꯃꯦꯗꯤꯌꯥꯁꯤꯡꯗ ꯑꯗꯨ ꯀꯥꯟꯅꯗꯕ ꯊꯕꯛ ꯃꯌꯥꯝꯗ ꯑꯔꯦꯝꯕꯗ ꯑꯩꯈꯣꯏꯅ ꯑꯐꯕ ꯒ꯭ꯌꯥꯟ ꯇꯥꯟꯕꯒꯤ ꯃꯍꯨꯠꯇ ꯐꯠꯇꯕ ꯒ꯭ꯌꯥꯟ ꯇꯥꯟꯗꯨꯅ ꯑꯩꯈꯣꯏꯅ ꯁꯤꯖꯤꯟꯅꯔꯤꯕ ꯂꯥꯡ ꯑꯃꯅꯦꯕ ꯃꯁꯤ ꯍꯧꯖꯤꯛ ꯅꯍꯥ ꯑꯍꯟ ꯈꯥꯛꯇꯅ ꯁꯤꯖꯤꯟꯅꯔꯤꯕ ꯂꯥꯡ ꯑꯃꯅꯤ ꯑꯗꯨꯒ ꯂꯩ ꯁꯩꯇꯥꯟꯒꯤ ꯂꯥꯡꯁꯤ ꯌꯥꯝꯃꯤ ꯄꯩꯁꯥ ꯄꯥꯝꯕꯁꯤꯡꯅ ꯄꯩꯁꯥ ꯄꯥꯝꯕꯗ ꯅꯨꯄꯤꯗ ꯆꯣꯞꯄꯁꯤꯡꯅ ꯅꯨꯄꯤ ꯆꯣꯞꯄꯁꯤꯡꯗ ꯅꯤꯁꯥꯗ ꯂꯥꯏꯆꯨꯕꯁꯤꯡꯅ ꯅꯤꯁꯥꯗ ꯃꯥꯅ ꯄꯥꯝꯕꯗꯨꯒꯤ ꯃꯇꯨꯡꯏꯟꯅꯀꯣ ꯏꯁꯣꯔꯕꯨ ꯈꯨꯔꯨꯝꯗ꯭ꯔꯒꯗꯤ ꯏꯁꯣꯔꯕꯨ ꯈꯨꯔꯨꯝꯕꯗꯒꯤ ꯂꯩꯊꯣꯛꯅꯤꯡꯉꯥꯏꯒꯤꯗꯃꯛ ꯃꯥꯅ ꯂꯝꯕꯤ ꯀꯌꯥꯃꯔꯨꯝ ꯃꯥꯒꯤ ꯂꯥꯡ ꯀꯌꯥꯃꯔꯨꯝ ꯃꯐꯝ ꯈꯨꯗꯤꯡꯗ ꯊꯥꯛꯇꯨꯅ ꯂꯩꯔꯤꯕꯅꯦꯕ ꯍꯥꯏꯔꯤꯕ ꯂꯥꯡꯁꯤꯗ ꯄ꯭ꯔꯤꯊꯤꯕꯤꯗ ꯂꯩꯔꯤꯕ ꯑꯌꯥꯝꯕ ꯃꯤꯁꯤꯅ ꯃꯥꯒꯤ ꯂꯥꯡꯗ ꯊꯨꯏꯑꯕ ꯍꯥꯏꯔꯤꯕ ꯊꯨꯕ ꯑꯁꯤꯗꯒꯤ ꯅꯥꯟꯊꯣꯛꯀꯦ ꯍꯥꯏꯔꯗꯤ ꯑꯩꯈꯣꯏꯅ ꯏꯁꯣꯔꯅ ꯍꯥꯏꯕ ꯏꯟꯕ ꯇꯥꯏ ꯑꯩꯈꯣꯏꯅ ꯕꯥꯏꯕꯜ ꯄꯥꯕ ꯇꯥꯏ ꯍꯥꯏꯕꯁꯦ ꯃꯁꯤꯅꯦꯕ ꯑꯔꯣꯏꯕꯗ ꯑꯩꯈꯣꯏ ꯌꯦꯡꯁꯤꯀꯣ 4 John 3:8 ꯍꯥꯏꯁꯦ ꯄꯥꯞ ꯇꯧꯕ ꯃꯍꯥꯛ ꯑꯗꯣ ꯗꯤꯌꯥꯕꯣꯜꯗꯒꯤꯅꯤ ꯍꯥꯏ ꯑꯗꯨꯅ ꯑꯩꯈꯣꯏ ꯇꯥꯏꯕꯪ ꯃꯤꯑꯣꯏꯕ ꯑꯩꯈꯣꯏꯅ ꯍꯧꯖꯤꯛ ꯄ꯭ꯔꯚꯨ ꯖꯤꯁꯨ ꯈ꯭ꯔꯤꯁꯇꯗ ꯀꯟꯕꯤ ꯃꯄꯨꯅꯤ ꯂꯧꯁꯤꯟꯈ꯭ꯔꯕ ꯃꯇꯨꯡꯗ ꯑꯩꯈꯣꯏꯅ ꯍꯧꯖꯤꯛ ꯄꯥꯞ ꯇꯧꯗꯨꯅ ꯍꯥꯏꯕꯗꯤ ꯏꯁꯣꯔꯒꯤ ꯋꯥꯌꯦꯜ ꯌꯥꯊꯪ ꯊꯨꯒꯥꯏꯗꯨꯅ ꯑꯩꯈꯣꯏꯅ ꯂꯩꯕ ꯇꯥꯔꯒꯗꯤ ꯃꯁꯤ ꯁꯩꯇꯥꯟꯅꯅꯦꯕ ꯃꯁꯤ ꯑꯩꯈꯣꯏꯁꯦ ꯁꯩꯇꯥꯟꯗ ꯑꯩꯈꯣꯏꯅ ꯁꯩꯇꯥꯟꯒꯤ ꯂꯥꯡꯗ ꯊꯨꯔꯕꯅꯦꯕ ꯄꯥꯞ ꯇꯧꯍꯟꯕ ꯍꯥꯏꯕꯁꯤꯅ ꯁꯩꯇꯥꯟꯒꯤ ꯑꯆꯧꯕ ꯂꯥꯡ ꯑꯃꯅꯦꯕ ꯀꯃꯥꯏꯅ ꯇꯧꯔꯒ ꯑꯩꯈꯣꯏꯕꯨ ꯄꯥꯞ ꯇꯥꯍꯟꯒꯗꯒꯦ ꯍꯥꯏꯕꯁꯤꯅꯦꯕ ꯃꯔꯝꯗꯤ ꯀꯅꯥꯒꯨꯝꯕ ꯃꯤ ꯑꯃꯅ ꯄꯥꯞ ꯇꯧ ꯇꯥꯔꯒꯗꯤ
Prabhu Jisu Kristagi mapana kopiba natanadi phangweba. Prabhu Jisu Kristagi ina kopidaba taragadi haidiba midu mai michangda leire mahakaloinan seminaragane. Maramdi Diyabolna ahobadagi pap tore haji. Masiniko maram masigidama migi machanupase phungthoki maramdi mahangda saitangi thabaksing malemda saitanna tawriba ato koina aron ahob laidiba fattaba makhaije tawriba myamje asigi thabaksingje manghaningaigidama Prabhuna malam pitibita lakibni habsineba. Aduna isnausing ekhoi kaugumse koi prithvi loiba yam nakhre saitan loiba nakpa haibse saitan maigi matamda na yahe. Aduna saitan hana saurombadagi hujiti meihouna saure double hena saugre saru ani hena sauna saugreba. Aduna saurabanina ekhoije yoningai koi thithiriba kudong chaba thiriba. Aduna haidibasdagi koina misang khangduna na thokduna laiminase haye ekoi ishorga sargada putna laiminangai honaminase aina mayanda apil tawjari. Aduga ekoi tabiro mayamdasu ishorna bopi boisno pathana tawse sargad leibi payam thagasare koina takra patem samona sigidama takri punggadimda mapane bopina pi Prabhu Jisu mingda khoramjari. Amen.